ꯑꯉꯥꯡ ꯃꯌꯥꯝꯁꯦ ꯈꯣꯝꯖꯤꯜꯂꯒ ꯇꯧꯅꯩꯁꯦ ꯌꯦꯡꯉꯣ꯫ ꯁꯕꯁꯀ꯭ꯔꯥꯏꯕꯀ꯫ ꯑꯉꯥꯡꯗ ꯉꯥꯡꯉꯤꯗ ꯃꯥ ꯃꯔꯣꯟ ꯑꯃ꯫ ꯄꯨ꯫ ꯑꯣ, ꯂꯥꯏꯛ ꯇꯧ ꯍꯥꯏꯌꯣꯕ꯫ ꯂꯥꯏꯛ ꯊꯥꯔꯛꯑꯣ꯫ ꯂꯥꯏꯛ, ꯁꯕꯁꯀ꯭ꯔꯥꯏꯕ ꯇꯧꯕꯤꯔꯝꯃꯣ ꯃꯌꯥꯝ꯫ ꯏꯌꯥꯝꯕꯒꯤ ꯕꯥꯔꯗꯦ ꯂꯣꯏꯈ꯭ꯔꯦ꯫ ꯑꯩꯈꯣꯏ ꯕꯥꯒꯤ ꯕꯥꯔꯗꯦ ꯑꯃꯨꯛ ꯇꯧꯗꯣꯔꯦ꯫ ꯍꯜꯂꯣ ꯃꯌꯥꯝ, ꯑꯩꯒꯤ ꯃꯅꯤꯡ ꯂꯩꯖꯔꯦ ꯁꯤ ꯏꯆꯦ ꯑꯅꯤꯅꯤꯀꯣ꯫ ꯌꯥꯝ ꯌꯥꯎꯅꯤꯡꯗꯕꯅꯦ, ꯑꯗꯣ ꯑꯩ ꯅꯝꯗꯅ ꯐꯥꯔꯒ ꯍꯧꯖꯤꯛ ꯊꯤꯡꯖꯤꯜꯂ ꯑꯃꯨꯛ ꯌꯥꯎꯍꯜꯂꯤꯅꯦꯕꯀꯣ꯫ ꯑꯗꯣ ꯃꯥꯒ ꯑꯩꯒ ꯍꯣꯔꯦꯟ ꯆꯦꯂꯦꯟꯖ ꯈꯔ ꯂꯩꯖꯩꯕꯀꯣ꯫ ꯑꯗꯣ ꯆꯥꯕꯗꯤ ꯈꯌꯥꯠꯇꯤ ꯑꯗꯨꯝ ꯂꯣꯏ ꯃꯥꯟꯅꯖꯕꯅꯦ꯫ ꯑꯗꯣ ꯍꯣꯔꯦꯟꯗꯣ ꯍꯨꯞꯆꯟꯕꯒꯤ ꯇꯥꯏꯃꯤꯡꯗꯨ ꯎꯠꯂꯒꯦꯀꯣ꯫ ꯑꯗꯣ ꯑꯉꯥꯡ ꯃꯌꯥꯝꯗꯨ ꯎꯠꯂꯒꯦꯀꯣ꯫ ꯑꯩꯈꯣꯏ ꯕꯥꯒ ꯏꯅꯥꯎꯄꯥꯒꯁꯦ ꯕꯥꯔꯗꯦ ꯆꯞ ꯃꯥꯟꯅ ꯇꯥꯃꯤꯟꯅꯩꯕꯀꯣ, ꯅꯣꯡꯃꯇꯗ꯫ ꯑꯗꯣ ꯆꯞ ꯃꯥꯟꯅꯕ ꯄꯨꯡꯁꯤꯡꯗ ꯑꯗꯨꯝ ꯕꯥꯔꯗꯦ ꯇꯧꯃꯤꯟꯅꯗꯣꯏꯅꯦꯕ꯫ ꯑꯉꯥꯡ ꯃꯌꯥꯝꯁꯦ ꯌꯦꯡꯉꯨ꯫ ꯀꯣꯛꯀ ꯉꯥꯎꯔꯦ ꯑꯉꯥꯡ ꯃꯌꯥꯝꯁꯦ ꯎꯕꯗ꯫ ꯑꯩꯈꯣꯏ ꯕꯣꯛꯀ ꯏꯄꯨꯒꯅꯦ꯫ ꯕꯣꯛ, ꯀꯩꯅꯣ, ꯂꯥꯏꯛ ꯇꯧ ꯍꯥꯏꯔꯣ꯫ ꯂꯥꯏꯛ ꯇꯧ꯫ ꯁꯕꯁꯀ꯭ꯔꯥꯏꯕꯀ꯫ ꯁꯕꯁꯀ꯭ꯔꯥꯏꯕꯀ꯫ ꯑꯉꯥꯡꯗ ꯉꯥꯡꯉꯤꯗ ꯃꯥ ꯃꯔꯣꯟ ꯑꯃ꯫ ꯄꯨ꯫ ꯑꯣ, ꯂꯥꯏꯛ ꯇꯧ ꯍꯥꯏꯌꯣꯕ꯫ ꯂꯥꯏꯛ ꯊꯥꯔꯛꯑꯣ꯫ ꯑꯩꯗꯤ ꯂꯥꯏꯛ ꯇꯧ ꯍꯥꯏꯔꯔꯣꯏꯗ꯭ꯔꯣ? ꯑꯩ ꯍꯧꯖꯤꯛ ꯆꯦꯂꯦꯟꯖ ꯑꯃ ꯄꯨꯔꯦꯕꯀꯣ, ꯂꯩꯔꯤꯕ ꯑꯉꯥꯡ ꯈꯨꯗꯤꯡꯃꯛꯇꯅꯦꯀꯣ, ꯑꯩꯅ ꯂꯥꯏꯛ ꯁꯕꯁꯀ꯭ꯔꯥꯏꯕ ꯇꯧꯕ ꯍꯥꯏꯍꯟꯒꯦꯀꯣ꯫ ꯂꯥꯏꯛ ꯁꯕꯁꯀ꯭ꯔꯥꯏꯕ ꯇꯧ, ꯁꯕꯁꯀ꯭ꯔꯥꯏꯕꯀ꯫ ꯁꯕꯁꯀ꯭ꯔꯥꯏꯕ ꯍꯥꯏꯌꯣ꯫ ꯂꯥꯏꯛ ꯁꯕꯁꯀ꯭ꯔꯥꯏꯕ ꯇꯧ ꯍꯥꯏꯌꯣ꯫ ꯂꯥꯏꯛ ꯇꯧꯕꯤꯔꯝꯃꯣ ꯍꯥꯏꯌꯣ꯫ ꯑꯉꯥꯡ ꯃꯌꯥꯝꯁꯦ ꯈꯣꯝꯖꯤꯜꯂꯒ ꯇꯧꯅꯩꯁꯦ ꯌꯦꯡꯉꯣ꯫ ꯄꯨꯔꯥ ꯖꯨꯗꯣ ꯉꯥꯏꯔꯦ꯫ ꯖꯨ ꯃꯥꯟꯖꯜꯂꯛꯑꯦ꯫ ꯏꯌꯥꯝꯕ, ꯁꯤ ꯆꯥꯅꯤꯡꯕ꯭ꯔꯣ? ꯆꯥꯅꯤꯡꯕ꯭ꯔꯣ? ꯈꯥꯡꯁꯤ ꯆꯨꯞꯄ ꯂꯩꯔꯦ꯫ ꯉꯁꯥꯏꯒꯤ ꯉꯥꯏ ꯋꯥꯔꯕ ꯑꯉꯥꯡ ꯉꯥꯛꯇꯅꯤ꯫ ꯃꯩ ꯃꯨꯠꯈ꯭ꯔꯦ꯫ ꯄꯨꯝꯃꯝ ꯃꯝꯃꯦ꯫ 1 hour later. ꯑꯩꯈꯣꯏꯁꯦ ꯕꯥꯔꯗꯦ ꯑꯃ ꯂꯩꯔꯦꯕꯀꯣ꯫ ꯑꯗꯣ, ꯏꯌꯥꯝꯕ, ꯏꯌꯥꯝꯕꯒꯤ ꯕꯥꯔꯗꯦ ꯂꯣꯏꯈ꯭ꯔꯦ꯫ ꯑꯩꯈꯣꯏ ꯕꯥꯒꯤ ꯕꯥꯔꯗꯦ ꯑꯃꯨꯛ ꯇꯧꯗꯣꯔꯦ꯫ ꯑꯗꯨꯒꯤ ꯑꯍꯥꯟꯕꯒꯤ ꯔꯥꯎꯟꯒꯤ ꯕꯥꯔꯗꯦꯗꯣ ꯀꯃꯥꯏꯅ ꯇꯧꯒꯦ? ꯌꯥꯝ ꯆꯥꯕ ꯐꯪꯍꯧꯗ꯭ꯔꯦ꯫ ꯑꯍꯥꯟꯕꯒꯤ ꯔꯥꯎꯟꯒꯤꯗꯣ ꯏꯕꯥꯅꯤ ꯆꯦꯂꯦꯟꯖ ꯇꯧꯁꯦ ꯍꯥꯏꯅꯕꯅꯦꯕꯀꯣ, ꯑꯗꯣ ꯆꯥꯕ ꯐꯪꯍꯧꯗ꯭ꯔꯦ꯫ ꯑꯅꯤꯁꯨꯕ ꯕꯥꯔꯗꯦ꯫ ꯑꯍꯥꯟꯕꯒꯤ ꯕꯥꯔꯗꯦꯗꯨꯗꯤ ꯀꯣꯛ ꯁꯥꯔ ꯇꯣꯛꯈ꯭ꯔꯦ꯫ ꯃꯥꯅꯦ꯫ ꯋꯥꯟꯗꯣ ꯆꯨꯝꯕ꯭ꯔꯣ ꯃꯥꯏꯀꯩꯗꯣ ꯑꯝꯇ ꯌꯦꯡꯉꯨꯁꯤ꯫ ꯑꯩ ꯎꯗ꯭ꯔꯦ꯫ ꯆꯨꯝꯃꯤ, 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 ꯌꯥꯔꯦ꯫ ꯑꯍꯥꯟꯕꯒꯤ ꯕꯥꯔꯗꯦ ꯆꯥꯛ ꯐꯪꯍꯧꯗꯕꯁꯦ ꯀꯩ ꯐꯥꯎꯕꯤꯒꯦ? ꯀꯔꯤ ꯐꯥꯎꯅꯦꯒꯦ? ꯗꯥꯎꯅꯅꯤ꯫ ꯗꯥꯎꯊꯤ ꯑꯣꯏꯗꯣꯏꯅꯦ꯫ ꯗꯥꯎꯊꯤ ꯑꯣꯏꯕ꯫ ꯈꯔꯁꯨ ꯅꯣꯛꯐꯦꯠ ꯇꯧ ꯇꯧ꯫ ꯗꯥꯒꯤꯡꯅ ꯄꯣꯁ ꯏꯇꯥ ꯇꯥꯈ꯭ꯔꯦ꯫ ꯑꯩꯅ ꯁꯤꯗ ꯐꯝꯗꯣꯏꯅꯤ, ꯄꯣꯁ ꯇꯥꯕ ꯐꯝꯗꯣꯏꯅꯤ꯫ ꯗꯥꯒꯤꯡꯅ꯫ ꯗꯥ ꯖꯣꯟꯁꯟꯒꯤ ꯀꯨꯆꯨꯒꯁꯤꯗꯤ, ꯋꯥꯎ꯫ ꯑꯩꯅ ꯁꯤꯗ ꯐꯝꯕꯁꯦ ꯄꯣꯁ ꯇꯥꯅꯤ ꯂꯣꯏ ꯐꯝꯃ ꯂꯩꯔꯦ ꯑꯗꯨꯗꯨꯒ꯫ Happy birthday to you. ꯍꯥꯏꯌꯣ, ꯍꯦꯄꯤ ꯕꯥꯔꯗꯦ ꯕꯥꯆꯧ꯫ ꯍꯦꯄꯤ ꯕꯥꯔꯗꯦ ꯕꯥꯆꯧ꯫ ꯉꯁꯤꯗꯤ ꯑꯐꯕ ꯉꯥꯛꯇ ꯑꯣꯏꯖꯔꯒꯦ꯫ ꯑꯩꯁ, ꯉꯥꯜꯂꯦ, ꯉꯥꯜꯂꯦ꯫ ꯂꯩꯔꯦ꯫ ꯏꯕꯣ, ꯑꯍꯥꯟꯕꯒꯤ ꯀꯦꯛꯇꯣ ꯆꯥꯍꯧꯕ꯭ꯔꯣ? ꯆꯥꯍꯧꯋꯦ꯫ ꯀꯔꯤ ꯈꯨꯠꯅꯣꯍꯦ? ꯈꯨꯝꯒꯤ ꯅꯝꯃꯅꯨ, ꯅꯝꯃꯅꯨ꯫ ꯊꯥꯡꯅ ꯍꯦꯛꯇ ꯏꯟꯊꯠ ꯃꯤ ꯅꯨꯡꯉꯥꯏ꯫ ꯑꯗꯨꯝ ꯀꯛꯊꯠꯂꯣ ꯌꯥꯔꯦ꯫ ꯊꯥꯡꯅ ꯄꯥꯏꯒꯦ ꯇꯧꯔꯤꯅꯦ ꯑꯩꯈꯣꯏ ꯄꯨꯁꯨ꯫ ꯏꯟꯕꯤꯌꯣ꯫ ꯑꯗꯨꯝ ꯐꯝꯃꯣ, ꯏꯄꯨ꯫ ꯑꯗꯨꯝ ꯐꯝꯃꯣ꯫ ꯑꯗꯨꯒ ꯏꯜꯂꯣ, ꯏꯜꯂꯣ꯫ ꯀꯦꯃꯦꯔꯥꯗ ꯌꯦꯡꯉꯣ꯫ ꯑꯩꯈꯣꯏ ꯏꯕꯣꯛꯅꯁꯨ ꯏꯜꯍꯜꯂꯣ꯫ ꯑꯩꯗꯤ ꯈꯤꯇꯪ ꯂꯧꯒꯦ꯫ ꯅꯪ ꯃꯥꯏꯗꯤ ꯌꯥꯝꯃꯤꯍꯦ꯫ ꯑꯗꯨ ꯉꯁꯤ ꯌꯥꯝ ꯁꯦꯠꯂꯣ ꯑꯗꯨꯗꯤ꯫ ꯊꯨꯝꯕ ꯌꯥꯝ ꯌꯥꯝꯗꯕꯅꯤꯅ꯫ ꯌꯥꯔꯦ꯫ ꯀꯦꯛ ꯉꯥꯏꯕꯗ ꯋꯥꯔꯝꯃꯅꯤ꯫ ꯏꯜꯂꯣ, ꯏꯜꯂꯣ꯫ ꯑꯁ, ꯂꯣꯏꯔꯦ, ꯍꯧꯖꯟꯈꯤꯌꯦ꯫ ꯅꯪ ꯏꯟꯕꯤꯔꯣ, ꯃꯥꯝꯁꯨ ꯅꯪ ꯏꯟꯕꯤꯔꯣ꯫ ꯈꯔ ꯑꯣ, ꯆꯥꯎꯇꯛꯅ ꯏꯟꯒꯦ꯫ ꯇꯨꯀꯠꯆꯩ ꯌꯥꯝꯅ꯫ ꯏꯟꯖꯜꯂꯤꯒ ꯂꯣꯏ ꯆꯪꯅꯩ, ꯀꯃꯥꯏꯅ ꯇꯧꯔꯤꯅꯣ ꯈꯪꯗꯦ꯫ ꯂꯩꯒꯦ? ꯑꯩꯗꯤ ꯄꯤꯛꯇ꯭ꯔꯨ ꯄꯤꯛꯏ꯫ ꯑꯩꯈꯣꯏ ꯕꯣꯛꯅꯦ꯫ ꯑꯗꯣ ꯑꯩꯈꯣꯏ ꯕꯣꯛꯁꯤꯅ ꯍꯥꯏꯔꯝꯃꯤꯉꯩꯗꯗꯤ ꯌꯥꯝ ꯐꯖꯔꯝꯃꯦ ꯍꯥꯏ꯫ Hello guys. ꯁꯤꯁꯦ ꯅꯪꯒꯤꯔꯥ? ꯅꯦꯇꯣꯟ, ꯅꯪ ꯀꯦꯛ ꯂꯩꯇ꯭ꯔꯦ꯫ ꯑꯩꯈꯣꯏ ꯃꯥꯅꯦꯕꯀꯣ, ꯑꯗꯣ ꯑꯩꯈꯣꯏ ꯃꯥ ꯈꯔ ꯋꯥ ꯈꯔ ꯍꯥꯏꯖꯒꯦ ꯑꯗꯣ꯫ ꯂꯥꯏꯛ, ꯁꯕꯁꯀ꯭ꯔꯥꯏꯕ ꯇꯧꯕꯤꯔꯝꯃꯣ ꯃꯌꯥꯝ꯫